ꯃꯣꯔꯦꯗ ꯑꯣꯄꯔꯦꯁꯟ ꯆꯠꯊꯕꯗ UKLFꯀꯤ ꯀꯥꯗꯔ ꯇꯔꯨꯛ ꯌꯥꯎꯅ ꯃꯤꯑꯣꯏ 20 ꯂꯣꯝ ꯐꯥꯒꯠꯈ꯭ꯔꯦ, ꯈꯨꯠꯂꯥꯏ ꯀꯌꯥ ꯐꯪꯈ꯭ꯔꯦ꯫ ꯃꯣꯔꯦꯗ ꯊꯤꯕ ꯍꯨꯝꯕ ꯆꯠꯊꯕꯗ ꯈꯨꯠꯁꯨ ꯈꯨꯠꯂꯥꯏ ꯀꯌꯥꯒ ꯀꯣꯟꯅꯅ ꯀꯨꯀꯤ ꯂꯥꯂꯣꯡꯂꯨꯞ UKLFꯀꯤ ꯑꯦꯛꯇꯤꯚ ꯀꯦꯗꯔ ꯇꯔꯨꯛ ꯐꯥꯒꯠꯄ ꯉꯝꯈ꯭ꯔꯦ ꯍꯥꯏꯔꯦ꯫ ꯃꯣꯔꯦ ꯄꯨꯂꯤꯁꯀꯤ SDPO ꯆꯤꯡꯊꯥꯝ ꯑꯅꯟ ꯃꯤꯍꯥꯠꯇ ꯍꯛꯊꯦꯡꯅꯅ ꯆꯦꯟꯅꯕ ꯃꯤꯑꯣꯏꯁꯤꯡ ꯐꯥꯒꯠꯅꯅꯕ ꯊꯤꯕ ꯍꯨꯝꯕꯒꯤ ꯁꯔꯨꯛ ꯑꯃ ꯑꯣꯏꯅ ꯉꯁꯤ ꯑꯌꯨꯛ ꯑꯉꯟꯕꯗꯒꯤ ꯍꯧꯗꯨꯅ ꯅꯨꯃꯤꯠ ꯌꯨꯡꯕ ꯃꯇꯨꯡ ꯐꯥꯎꯕ ꯁ꯭ꯄꯦꯁꯤꯑꯦꯜ ꯀꯃꯥꯟꯗꯣꯒꯤ ꯇꯤꯝ ꯌꯥꯎꯅ ꯃꯣꯔꯦ ꯕ꯭ꯂꯣꯛꯀꯤ ꯃꯅꯨꯡ ꯆꯟꯅ ꯂꯩꯕ ꯃꯣꯜꯅꯣꯝ ꯕꯦꯡ, ꯂꯥꯏꯖꯪ ꯕꯦꯡ, ꯖꯤꯑꯣꯟ ꯕꯦꯡ, S ꯃꯣꯜꯖꯣꯜ ꯚꯤꯂꯦꯖ ꯑꯃꯗꯤ ꯌꯥꯡꯒꯧꯄꯣꯛꯄꯤ ꯚꯤꯂꯦꯖꯇ ꯀꯣꯝꯕꯤꯡ ꯑꯣꯄꯔꯦꯁꯟ ꯆꯠꯊꯈꯤ꯫ ꯑꯣꯄꯔꯦꯁꯟ ꯑꯗꯨꯗ ꯆꯤꯡꯅꯕ ꯃꯤꯑꯣꯏ 20 ꯂꯣꯝ ꯐꯥꯒꯠꯄ ꯉꯝꯈꯤ꯫ ꯃꯈꯣꯏꯒꯤ ꯃꯅꯨꯡꯗ ꯍꯧꯖꯤꯛ ꯍꯧꯖꯤꯛ ꯏꯟꯗꯤꯌꯥ ꯂꯩꯉꯥꯛꯀ ꯁꯨ ꯆꯠꯅꯔꯤꯕ ꯀꯨꯀꯤ ꯂꯥꯂꯣꯡꯂꯨꯞ UKLFꯀꯤ ꯑꯦꯛꯇꯤꯚ ꯀꯥꯗꯔ ꯇꯔꯨꯛ ꯌꯥꯎꯔꯝꯕꯅꯤ ꯍꯥꯏꯔꯦ꯫ ꯂꯣꯏꯅꯅ ꯃꯈꯣꯏꯗꯒꯤ ꯗꯕꯜ ꯕꯦꯔꯦꯜ ꯅꯣꯡꯃꯩ ꯃꯔꯨ 100, ꯍꯦꯟ ꯒ꯭ꯔꯦꯅꯦꯗ ꯑꯃ, ꯕꯣꯝ ꯁꯥꯕꯗ ꯁꯤꯖꯤꯟꯅꯕ ꯑꯦꯛꯁꯄ꯭ꯂꯣꯁꯤꯚ ꯄꯥꯎꯗꯔ ꯀꯦꯖꯤ 2 ꯑꯃꯗꯤ ꯗ꯭ꯔꯒ ꯑꯣꯏꯔꯝꯕ ꯌꯥꯕ ꯑꯉꯧꯕ ꯃꯆꯨꯒꯤ ꯄꯥꯎꯗꯔ ꯒ꯭ꯔꯥꯝ 100ꯁꯨ ꯐꯥꯒꯠꯄ ꯉꯝꯂꯦ ꯍꯥꯏꯔꯦ꯫ ꯐꯥꯔꯕꯁꯤꯡ ꯑꯗꯨꯒꯤ ꯃꯊꯛꯇ ꯂꯣꯒꯤ ꯑꯣꯏꯕ ꯊꯕꯛ ꯂꯧꯈꯠꯅꯕ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯦ꯫ ꯑꯃꯔꯣꯝꯗ ꯃꯣꯔꯦꯒꯤ SDPO ꯆꯤꯡꯊꯥꯝ ꯑꯅꯟꯕꯨ ꯀꯨꯀꯤ ꯃꯤꯂꯤꯇꯦꯟꯠꯁꯤꯡꯅ ꯍꯥꯠꯈ꯭ꯔꯕ ꯃꯇꯨꯡ, ꯃꯤꯍꯥꯠ ꯑꯗꯨꯗ ꯆꯦꯟꯅꯕꯁꯤꯡ ꯐꯥꯒꯠꯅꯕ ꯁ꯭ꯇꯦꯠ ꯐꯣꯔꯁ ꯑꯃꯗꯤ ꯁꯦꯟꯇ꯭ꯔꯦꯜ ꯐꯣꯔꯁꯀꯤ ꯑꯄꯨꯟꯕ ꯇꯤꯝꯅ ꯃꯣꯔꯦ ꯌꯥꯎꯅ ꯇꯦꯡꯅꯧꯄꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯊꯤꯕ ꯍꯨꯝꯕꯒꯤ ꯊꯕꯛ ꯆꯠꯊꯔꯤꯕ ꯑꯁꯤꯒꯤ ꯃꯊꯛꯇ, ꯂꯩꯉꯥꯛꯀ ꯁꯨ ꯇꯧꯅꯔꯤꯕ ꯃꯤꯂꯤꯇꯦꯟꯠ ꯑꯥꯎꯠꯐꯤꯠꯁꯤꯡ ꯌꯨꯅꯥꯏꯇꯦꯗ ꯀꯨꯀꯤ ꯂꯤꯕꯔꯦꯁꯟ ꯐ꯭ꯔꯟꯠ, UKLF ꯑꯃꯗꯤ ꯀꯨꯀꯤ ꯅꯦꯁꯅꯦꯜ ꯑꯥꯔꯃꯤ, KNAꯒꯤ ꯃꯣꯔꯦꯗ ꯂꯩꯕ ꯍꯥꯎꯁꯤꯡ ꯀꯦꯝꯞꯁꯤꯡꯗ ꯍꯧꯈꯤꯕ ꯁꯒꯣꯜꯁꯦꯜ ꯅꯨꯃꯤꯠꯀꯤ ꯑꯌꯨꯛ ꯄꯨꯡ 3 ꯂꯣꯝ ꯇꯥꯕꯗ ꯃꯥꯡꯖꯧꯅꯅ ꯄꯥꯎ ꯐꯥꯎꯕ ꯇꯧꯗꯅ ꯁꯔꯄ꯭ꯔꯥꯏꯖ ꯏꯟꯁꯄꯦꯛꯁꯟ ꯆꯠꯊꯕꯗ, ꯍꯥꯏꯔꯤꯕ ꯀꯦꯝꯞꯁꯤꯡ ꯑꯗꯨ ꯄꯨꯡꯍꯥꯡ ꯍꯥꯡꯂꯒ ꯂꯩꯔꯝꯕ ꯊꯦꯡꯅꯈꯤꯕꯅꯤ꯫ ꯖꯣꯏꯟꯠ ꯑꯣꯄꯔꯦꯁꯟ ꯑꯗꯨ ꯁ꯭ꯇꯦꯠ ꯐꯣꯔꯁ ꯌꯥꯎꯅ BSF, IRB, MR ꯑꯃꯁꯨꯡ ꯑꯁꯥꯝ ꯔꯥꯏꯐꯜꯁꯀꯤ ꯑꯄꯨꯟꯕ ꯇꯤꯝꯅ ꯆꯠꯊꯈꯤꯕꯅꯤ꯫